तुरेन चलुसे मैम अꯩꯅ ꯑꯃꯨꯛꯀꯣ ꯍꯥꯏꯗꯤ ꯑꯩꯗꯤ ꯁꯛ ꯎꯔꯔꯣꯏ ꯑꯩꯅ ꯄꯥꯏꯔꯕꯅꯤꯅꯀꯣ ꯍꯥꯏꯗꯤ ꯑꯩꯅ ꯑꯃꯨꯛ ꯇꯨꯔꯦꯟꯁꯦ ꯆꯠꯂꯨꯕꯒꯤ ꯕ꯭ꯂꯣꯛ ꯁꯨꯝ ꯊꯥꯒꯠꯄꯅꯦꯕꯀꯣ ꯑꯗꯨ ꯀꯔꯤꯒꯤꯅꯣ ꯈꯪꯗꯦ ꯌꯥꯗꯦꯕꯀꯣ ꯑꯗꯣ ꯍꯟꯗꯛꯁꯦ ꯑꯃꯨꯛꯀ ꯉꯁꯤ ꯑꯃꯨꯛꯀ ꯆꯠꯀꯦ ꯇꯨꯔꯦꯟ ꯏꯁꯤꯡ ꯆꯥꯎꯕꯅꯦꯕ ꯅꯣꯡ ꯀꯟꯅ ꯇꯥꯏꯗꯅ ꯅꯣꯡꯁꯨ ꯌꯥꯝ ꯃꯪꯉꯦ ꯂꯝꯕꯤꯁꯤꯁꯨ ꯐꯖꯕꯗ ꯌꯥꯗ꯭ꯔꯦ ꯂꯩꯒꯣꯝ ꯉꯥꯛꯇ ꯂꯩꯔꯛꯇꯅꯦ ꯑꯩꯈꯣꯏꯒꯤ ꯂꯩꯔꯛꯒꯨꯝꯕꯀꯣ ꯑꯩꯈꯣꯏ ꯂꯩꯔꯛꯇ ꯁꯨꯝ ꯆꯠꯁꯦ ꯇꯨꯔꯦꯟ ꯐꯥꯎ ꯑꯩꯗꯤ ꯌꯥꯎꯔꯔꯣꯏꯒꯦ ꯁꯛꯁꯦ ꯑꯩꯗꯤ ꯎꯠꯂꯔꯣꯏꯒꯦꯕ ꯑꯩꯒꯤ ꯊꯃꯣꯏꯒꯤ ꯀꯩ ꯍꯥꯏꯅꯤ ꯁꯤ ꯏꯁꯩꯁꯦ ꯀꯥꯎꯈ꯭ꯔꯦ ꯅꯍꯥꯟꯃꯨꯛꯁꯨ ꯁꯥꯏ ꯃꯐꯝꯁꯤꯁꯨ ꯚꯤꯗꯤꯑꯣ ꯁꯨꯝ ꯅꯝꯈ꯭ꯔꯕꯅꯦꯕꯀꯣ ꯑꯩꯁꯦ ꯑꯃꯨꯛꯀ ꯀꯩꯅꯣ ꯇꯧꯔꯦ ꯏꯟ ꯆꯤꯡꯕꯅꯦ ꯑꯃꯨꯛꯀ ꯑꯩꯈꯣꯏꯒꯤ ꯏꯁꯤꯡꯗꯣ ꯒꯥꯔꯤ ꯂꯥꯛꯏ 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 ꯅꯪ ꯀꯥꯈꯠꯂꯛꯑꯦ ꯅꯤꯡꯒꯦ ꯉꯥꯗꯦ ꯉꯁꯥꯏꯗꯩ ꯁꯤ ꯈꯛꯇꯪ ꯐꯥꯔꯤꯕ ꯑꯁꯨꯛ ꯀꯨꯏꯅ ꯆꯠꯈ꯭ꯔꯕꯁꯦ ꯇꯥꯁꯤꯒ ꯉꯥꯕꯨ ꯄꯪꯐꯥ ꯐꯥ ꯅꯁꯛꯇꯣ ꯌꯦꯡꯒꯦꯌꯦ ꯊꯣ ꯑꯩ ꯏꯁꯤꯡ ꯑꯝꯇ ꯎꯠꯄꯤꯒꯦ ꯀꯦꯃꯦꯔꯥꯁꯦ ꯇꯥꯁꯟꯈ꯭ꯔꯗꯤ ꯑꯩ ꯂꯣꯏꯔꯦ ꯍꯥ 이싱동 ꯅꯪ ꯆꯠꯂꯕ ꯍꯥꯏꯁꯦ ꯑꯁ ꯅꯪꯁꯤꯗꯤ ꯌꯥꯝ ꯀꯩꯅꯣꯝ ꯇꯧꯋꯤꯗ ꯄꯨꯟꯁꯤꯅ ꯂꯣꯏ ꯑꯃꯨꯛꯀ ꯍꯜꯂꯦ ꯁꯤ ꯏꯟ ꯆꯤꯡꯕ ꯉꯥꯁꯨ ꯐꯥꯗꯕ ꯉꯥ ꯐꯥꯕ꯭ꯔꯥ ꯍꯥꯏꯔꯒ ꯑꯩꯗꯤ ꯕꯦꯔꯥꯅꯤ ꯅꯪ ꯌꯥꯝꯁꯨ ꯌꯥꯝꯗꯕꯗꯣ ꯑꯗꯨ ꯂꯛꯑꯦ ꯍꯥꯏꯅꯤꯅꯦ ꯑꯩꯈꯣꯏ ꯆꯦꯅ ꯂꯛꯑꯦ ꯐꯖꯅ ꯄꯨꯟꯁꯤꯅ ꯂꯣꯏꯕꯗ ꯀꯥꯏꯅꯁꯤ ꯍꯥꯏꯅꯈꯤꯕ ꯑꯉꯥꯡ ꯁꯨꯇꯤ ꯊꯥꯅꯔꯦ ꯑꯉꯥꯡ ꯁꯨꯇꯤ ꯊꯥꯅꯔꯛꯂꯦ ꯑꯁ ꯃꯈꯣꯟꯁꯤꯗꯤ ꯌꯨꯝ ꯁꯥꯕ ꯑꯩ ꯚꯤꯗꯤꯑꯣ ꯅꯝꯕꯝ ꯂꯩꯇ꯭ꯔꯕꯅꯦ ꯑꯗꯨꯒꯤ ꯂꯝꯕꯤ ꯆꯠꯄꯗ ꯅꯝꯒꯦ 시네모가 낸게 가세 또 ngamu yaure ngakichou yaukre ngamu yaukre yamsu yamdaba sibu sai chingba ngani gase hi school hale hi video nama later namda lambi da sum nambane अंगूर पाले वो नक्शन ये को चले ले आदो चलो खोई बिरुरा हाँ है यार ये चिंता तो ना ए पल्ले पर तो मुंदरी है दले तो मरी चलक हाँ थमामो हाँ यार चलो तो पाले ना तो असनामु हम माले की काप खराबने है चलो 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 तो हाँ फजा तो ना तो सी कार खुद ले 우지도 빨라가 우먼웅들래 엄마 강gan 거 뼈 콩나이 쉬어봐. 오케이 통간다 빨리네 통간다 단순히 아커이 청간다 싸바 펑다 말도 웃박하다냐 하스비타 웃박하다네 까이 싸움이 방해. 레이트 보이보데 까다이로 헤로디기스 하 나 두가 너 비디오 남이라 놈남 살리네 예 아주 아이나 거기 뱀다 하지 상제 와이프지 마이면 색도 로해야 돼 시다 앙구르 레이레다나 앙구르 레이레다나 시나 아다기 시나 헤이노 시디 ꯌꯥꯝ ꯍꯟꯗꯛꯇꯤ ꯁꯨꯕꯤꯗ ꯍꯩꯅꯧꯁꯦ ꯌꯥꯝ ꯄꯥꯟꯗ ꯃꯥꯜꯂꯦꯀꯣ ꯀꯦꯜꯂꯦ
ꯍꯣꯏ ꯌꯥꯝ ꯀꯦꯜꯂꯦ ꯍꯟꯗꯛꯇꯤ ꯍꯩꯅꯧꯁꯦ ꯇꯨ ꯃꯈꯥꯗ ꯇꯨ ꯃꯈꯥꯗ ꯌꯥꯝ ꯀꯦꯜꯂꯦꯀꯣ ꯏꯟꯖꯥꯅ ꯑꯁꯤ ꯁꯦꯕꯣꯠ ꯃꯔꯤꯅꯤꯀꯣ ꯄꯥꯜꯂꯛꯇ ꯉꯥꯏꯔꯤ ꯑꯁꯤ ꯃꯔꯤ ꯆꯠꯄꯗ ꯐꯖꯗ꯭ꯔꯦꯍꯦ ꯑꯗꯨ ꯀꯥꯟꯁꯟꯕꯗ ꯎꯔꯗꯤ ꯐꯖꯗ꯭ꯔꯦ ꯒꯦꯠꯇꯒꯤ ꯆꯪꯕꯗꯤ ꯐꯖꯗꯕ ꯍꯥꯏꯌꯦ ꯃꯥꯅꯦ ꯀꯩꯅꯣ ꯅꯪ ꯍꯦꯛꯏꯗꯣ ꯃꯅꯥ ꯎꯇꯤ ꯊꯣꯡꯕꯒꯤ लेके चलगे उती थोंदोइरो नोइ खरा पिरओहे ꯎꯇꯤ ꯑꯁꯪꯕ ꯍꯦꯛꯇ ꯑꯣꯠꯊꯔꯗꯝꯅꯤ खरा पिबिरओ ꯃꯣꯏ ꯎꯇꯤ ꯑꯁꯪꯕ ꯆꯥꯅꯤꯡꯉꯦꯌꯦ ꯁꯤ ꯄꯥꯡꯈꯣꯛꯁꯤꯡꯁꯦ ꯄꯥꯟꯁꯤꯡꯁꯦ ꯊꯥꯖꯤꯟꯒꯦꯔ ꯁꯨꯕꯤꯇꯥ ꯏꯗꯣꯝꯆꯥ ꯊꯥꯔꯤꯅꯤ ꯊꯥꯖꯤꯟꯒꯦꯔꯕ ꯊꯥꯖꯤꯜꯂꯤꯅꯤ ꯍꯦꯛꯇ ꯁꯪꯒꯩ ꯇꯧꯔꯒꯦ ꯇꯧ ꯑꯩꯁꯨ ꯊꯣꯡꯒꯦꯅꯦ ꯑꯗꯨꯗꯤ ꯑꯝꯇ ꯅꯪꯁꯨ उती थोंगे थोंग थोंग ꯑꯩꯗꯤ ꯉꯁꯤꯒꯤ ꯋꯦꯗꯔꯁꯦ ꯎꯇꯤ ꯊꯣꯡꯕꯒ ꯆꯥꯟꯅꯅꯤ ꯇꯨꯝꯕꯀꯣ ꯐꯖꯅ ꯑꯗꯨꯒ ꯑꯁꯤꯗꯤ ꯑꯩꯒꯤ ꯀꯣꯟꯁꯨ ꯀꯣꯟꯅꯔꯣꯏ अंगूरदगी हमालहैदगी लोने मिक्स तौरगा पानसनबने सोमना हैनौ लेरे अदगी हैनौगा सि नोबाबना सोमदा लेगे हिंगोन स्मले हे हंदकीदि मौगने सिलाय तु अखोय मिस सुबिता अमदी जानेश्वरी ꯊꯥꯡꯖꯧ आन हिंगोन हेकपि हिंगोन मगे सकताने ꯚꯤꯗꯤꯑꯣ ꯑꯁꯤꯕꯨ ꯍꯤꯟꯖꯥꯡ ꯁꯛꯇꯥꯗꯅ ꯅꯪꯗꯤ ꯇꯟꯗ꯭ꯔꯥ आज ꯀꯩ ꯑꯦ ꯍꯦꯡꯖꯥꯡ ꯁꯛꯇꯥꯁꯤꯗ ꯁꯤ ꯍꯦꯡꯖꯥꯡ ꯁꯦꯕꯣꯠꯅꯦ ꯑꯗꯒꯤ ꯀꯩꯀꯩꯅ ꯄꯥꯜꯂꯤꯁꯦ ꯁꯤ ꯄꯥꯟꯗ꯭ꯔꯣ ꯁꯦꯕꯣꯠꯁꯤꯗ ꯂꯩꯔꯦ ꯃꯥꯏꯔꯦꯟꯁꯤꯗ ꯂꯩꯔꯦ ꯄꯥꯡꯈꯣꯛꯁꯤꯗ ꯂꯩꯔꯦ ꯈꯥꯃꯦꯟ ꯑꯁꯤꯟꯕꯤ ꯂꯩꯔꯦ ꯄꯥꯜꯂꯛꯇ ꯉꯥꯏꯔꯤꯁꯤꯗ ꯃꯤ ꯑꯗꯒꯤ ꯆꯨꯖꯥꯛꯁꯨ ꯍꯧꯔꯤ ꯆꯥꯎꯈꯠꯂꯛꯑꯀꯥꯟꯗ ꯁꯤ ꯄꯥꯜꯂꯛꯇ ꯉꯥꯏꯔꯤꯕꯩꯅꯦ ꯀꯩꯅꯣ ꯆꯦꯡꯒꯪꯁꯨ ꯍꯧꯔꯤ ꯀꯩꯅꯣ ꯈꯪꯗꯦꯅꯦ ꯆꯦꯡꯒꯪꯁꯨ ꯂꯩꯔꯤ ꯀꯩꯗꯧ ꯌꯥꯝꯅ ꯌꯥꯝꯃꯕ ꯀꯩꯅꯣꯁꯤꯕꯨ ꯍꯤꯡꯒꯣꯜꯁꯤꯕꯨ ꯃꯤ ꯃꯥ ꯃꯤ ꯍꯤꯡꯒꯣꯜ ꯂꯩꯅꯗꯗꯅ ꯁꯣꯝꯗ ꯒꯝꯂꯥꯗ ꯇꯧꯔꯒ ꯈꯥꯃꯦꯅꯣ ꯀꯩꯌꯣ ꯊꯥꯅꯗꯅ ꯇꯧꯔꯤ ꯃꯤꯅ ꯂꯧꯔꯥꯛ ꯀꯩꯅꯣ ꯃꯥꯅꯦ ꯇꯧꯅꯔꯤ ꯊꯥꯅꯔꯤꯅꯦ ꯍꯥꯏꯕ ꯑꯩꯈꯣꯏꯗꯤ ꯍꯤꯡꯒꯣꯜ ꯆꯥꯎꯅꯁꯨ ꯂꯩꯕ ꯅꯠꯇ꯭ꯔꯥ ꯑꯗꯒꯤ ꯊꯥꯅꯤꯡꯗꯕꯁꯨ ꯃꯥꯅꯦ ꯑꯩꯈꯣꯏꯗꯤ ꯍꯤꯡꯒꯣꯜꯁꯦ ꯆꯥꯎꯖꯔꯦꯅ ꯈꯟꯖꯔꯤꯅꯤ ꯃꯥꯅꯦ ꯀꯔꯤ ꯀꯅꯥꯅꯣꯝ ꯁ꯭ꯀꯨꯜ ꯍꯜꯂꯦ ꯑꯩꯈꯣꯏ ꯍꯦꯔꯣ